بسم الله الرحمن الرحيم. ꯃꯤꯑꯣꯏꯕꯒꯤ ꯃꯔꯛꯇ ꯍꯤꯡꯂꯤꯕꯅꯤꯅ ꯃꯤꯁꯤꯡꯒꯤ ꯋꯥꯈꯜꯒꯤ ꯃꯇꯨꯡ ꯏꯟꯅ ꯑꯩꯒꯤ ꯇꯧꯐꯝ ꯊꯣꯛꯄ ꯊꯕꯛꯁꯤꯡ ꯑꯁꯤꯁꯨ ꯇꯧꯒꯗꯕꯅꯤ꯫ ꯃꯤꯅ ꯇꯧꯅꯤꯡꯕ ꯍꯥꯏꯅꯤꯡꯕ ꯍꯥꯏꯁꯅꯨ, ꯑꯩꯒꯤ ꯑꯄꯥꯝꯕ ꯍꯥꯏꯅ ꯇꯧꯕ ꯇꯥꯔꯒꯗꯤ ꯃꯤꯌꯥꯝ ꯃꯔꯛꯇ ꯀꯔꯤꯒꯨꯝꯕ ꯃꯇꯝꯗ ꯑꯩꯈꯣꯏꯕꯨ ꯑꯉꯥꯎꯕꯅꯤ ꯍꯥꯏꯅꯈꯤꯕꯁꯨ ꯌꯥꯏ꯫ ꯑꯗꯨꯅ ꯑꯩꯈꯣꯏꯅ ꯇꯧꯕ ꯊꯕꯛ ꯊꯧꯔꯝ ꯈꯨꯗꯤꯡꯃꯛꯇ ꯇꯧꯕꯗꯤ ꯑꯜꯂꯥꯍꯒꯤꯗꯃꯛꯇ ꯇꯧꯒꯗꯕꯅꯤ꯫ ꯍꯔ ꯑꯐꯕ ꯊꯕꯛ ꯈꯨꯗꯤꯡꯃꯛ ꯑꯜꯂꯥꯍꯒꯤꯗꯃꯛꯇ ꯇꯧꯒꯗꯕꯅꯤ꯫ ꯑꯜꯂꯥꯍꯒꯤꯗꯃꯛꯇ ꯇꯧꯗ꯭ꯔꯤꯕ ꯐꯥꯎꯕ ꯑꯗꯨꯒꯤ ꯑꯃꯜꯗꯨꯒꯤ ꯀꯥꯟꯅꯕ ꯑꯩꯈꯣꯏꯗ ꯐꯪꯂꯣꯏ꯫ ꯑꯜꯂꯥꯍꯒꯤꯗꯃꯛꯇ ꯇꯧꯕꯒꯤ ꯁꯥꯠ ꯁꯥꯠꯇ ꯏꯟꯁꯥꯟ ꯃꯤꯑꯣꯏꯕꯁꯤꯡꯒꯤ ꯃꯔꯛꯇꯁꯨ ꯑꯩꯈꯣꯏꯒꯤ ꯏꯖꯠ ꯑꯁꯤ ꯕꯔꯀꯔꯥꯔ ꯂꯦꯡꯗꯅ ꯂꯩꯅꯤꯡꯉꯥꯏꯒꯤ ꯍꯣꯠꯅꯒꯗꯕꯅꯤ꯫ ꯃꯁꯤꯗ ꯀꯔꯤꯒꯨꯝꯕ ꯀꯅꯥꯒꯨꯝꯕ ꯃꯤ ꯑꯃꯅ ꯑꯩꯕꯨ ꯏꯖꯠ ꯃꯥꯡꯍꯟꯅꯤꯡꯉꯥꯏꯒꯤ ꯅꯠꯇ꯭ꯔꯒꯅ ꯑꯩꯉꯣꯟꯗ ꯕꯗꯅꯥꯝ ꯇꯧꯅꯤꯡꯉꯥꯏꯒꯤ ꯍꯣꯠꯅꯔꯦ ꯍꯥꯏꯕꯒꯤ ꯑꯀꯤꯕ ꯑꯩꯉꯣꯟꯗ ꯂꯩ꯫ ꯅꯠꯇ꯭ꯔꯒꯅ ꯍꯀꯤꯀꯇꯟ ꯀꯅꯥꯒꯨꯝꯕ ꯃꯤ ꯑꯃꯅ ꯑꯩꯕꯨ ꯆꯣꯞꯍꯟꯒꯗꯒꯤ ꯑꯩꯒꯤ ꯑꯁꯣꯏꯕ ꯊꯤꯗꯨꯅ ꯂꯩꯔꯦ, ꯑꯩꯉꯣꯟꯗ ꯃꯊ꯭ꯋꯥꯏ ꯆꯥꯛꯄ ꯃꯤꯅ ꯑꯩꯕꯨ ꯆꯣꯞꯍꯟꯒꯗꯒꯤ ꯅꯠꯇ꯭ꯔꯒꯅ ꯑꯩꯉꯣꯟꯗ ꯏꯀꯥꯏꯕ ꯄꯤꯒꯗꯒꯤ ꯁꯦꯟꯅꯗꯨꯅ ꯂꯩꯔꯦ꯫ ꯑꯗꯨ ꯑꯣꯏꯕ ꯇꯥꯔꯒꯗꯤ ꯃꯈꯣꯏꯅ ꯁꯦꯟꯅꯔꯤꯕ ꯑꯃꯗꯤ ꯑꯩꯕꯨ ꯆꯣꯞꯍꯟꯅꯤꯡꯉꯥꯏꯒꯤꯅꯦꯅ ꯍꯣꯠꯅꯔꯤꯕ ꯃꯗꯨꯗꯒꯤ ꯀꯟꯕꯤꯅꯤꯡꯉꯥꯏꯒꯤꯗꯃꯛꯇ ꯑꯜꯂꯥꯍ ꯇꯕꯥꯔꯛ ꯋ ꯇꯥꯂꯥꯒꯤ ꯀꯨꯔꯥꯅꯦ ꯀꯔꯤꯝꯒꯤ ꯃꯇꯤꯛ ꯃꯒꯨꯟ ꯂꯩꯔꯕ ꯑꯥꯌꯥꯠ ꯑꯃ ꯑꯩꯈꯣꯏ ꯈꯪꯃꯤꯟꯅꯁꯤ꯫ ꯏꯟꯁꯥ ꯑꯜꯂꯥꯍ, ꯍꯥꯏꯔꯤꯕ ꯑꯥꯌꯥꯠ ꯑꯁꯤ ꯑꯩꯈꯣꯏꯅ ꯁꯤꯖꯤꯟꯅꯕꯗꯒꯤꯗꯤ ꯑꯩꯈꯣꯏꯕꯨ ꯑꯜꯂꯥꯍꯅ ꯁꯦꯟꯅꯕꯤꯈ꯭ꯔꯒꯅꯤ, ꯑꯃꯗꯤ ꯑꯩꯈꯣꯏꯕꯨ ꯆꯣꯞꯍꯟꯒꯦꯅ ꯈꯜꯂꯤꯕ, ꯑꯩꯈꯣꯏꯒꯤ ꯑꯁꯣꯏꯕ ꯊꯤꯗꯨꯅ ꯉꯥꯏꯔꯤꯕ, ꯑꯩꯈꯣꯏꯗ ꯕꯗꯅꯥꯝ ꯇꯧꯒꯗꯒꯤ, ꯏꯀꯥꯏꯕ ꯄꯤꯒꯗꯒꯤ ꯍꯣꯠꯅꯔꯤꯕ ꯃꯤꯁꯤꯡ ꯑꯗꯨ, ꯃꯈꯣꯏꯅ ꯍꯣꯠꯅꯔꯤꯕ ꯈꯨꯗꯤꯡꯃꯛ ꯑꯗꯨ ꯑꯜꯂꯥꯍꯅ ꯂꯣꯏꯅ ꯕꯦꯀꯥꯔ ꯇꯥꯍꯟꯈꯤꯒꯅꯤ꯫ ꯕꯁꯔꯇꯦ ꯑꯩꯈꯣꯏꯅ ꯂꯥꯟꯗꯕ ꯃꯊꯧ ꯇꯥꯏ꯫ ꯀꯔꯤꯒꯨꯝꯕ ꯑꯩꯈꯣꯏꯅ ꯂꯥꯟꯕ ꯇꯥꯔꯨꯔꯕꯗꯤ, ꯑꯩꯈꯣꯏꯒꯤ ꯑꯔꯥꯟꯕꯗꯨꯒꯤ ꯃꯇꯨꯡ ꯏꯟꯅ ꯑꯜꯂꯥꯍꯅ ꯑꯩꯈꯣꯏꯕꯨ ꯀꯟꯕꯤꯔꯛꯇꯕꯁꯨ ꯌꯥꯏ꯫ ꯑꯗꯨꯒ ꯑꯩꯈꯣꯏꯅ ꯏꯂꯥꯟ ꯂꯥꯟꯗꯅ ꯑꯩꯈꯣꯏꯅ ꯑꯆꯨꯝꯕ ꯇꯧꯅ ꯇꯧꯅ ꯑꯩꯈꯣꯏꯕꯨ ꯆꯣꯞꯍꯟꯒꯗꯒꯤ ꯀꯔꯤꯒꯨꯝꯕ ꯍꯣꯠꯅꯕ ꯇꯥꯔꯦ꯫ ꯑꯗꯨ ꯑꯣꯏꯕ ꯇꯥꯔꯒꯗꯤ ꯍꯥꯏꯔꯤꯕ ꯑꯥꯌꯥꯠ ꯑꯁꯤ ꯌꯥꯝꯅ ꯃꯇꯤꯛ ꯃꯒꯨꯟ ꯂꯩꯕ ꯑꯃꯗꯤ ꯄꯋꯥꯔ ꯂꯩꯕ ꯑꯥꯌꯥꯠꯅꯤ꯫ ꯑꯥꯌꯥꯠ ꯑꯗꯨꯗꯤ, "ولا يحزنك قولهم إن العزة لله جميعا وهو السميع العليم. ولا يحزنك قولهم إن العزة لله جميعا وهو السميع العليم" ꯍꯥꯏꯔꯤꯕ ꯑꯥꯌꯥꯠ ꯑꯁꯤ ꯑꯌꯨꯛꯇ ꯑꯃꯁꯨꯡ ꯅꯨꯡꯗꯥꯡꯋꯥꯏꯔꯝꯗ 41ꯔꯛ, 41ꯔꯛ ꯁꯣꯜꯂꯒ ꯏꯁꯥꯗ ꯀꯥꯝꯊꯝ꯫ ꯍꯥꯏꯔꯤꯕ ꯑꯥꯌꯥꯠ ꯑꯁꯤ ꯑꯌꯨꯛ ꯑꯃꯁꯨꯡ ꯅꯨꯡꯗꯥꯡꯋꯥꯏꯔꯝ, ꯑꯌꯨꯛꯇꯤ ꯀꯔꯝ ꯀꯥꯟꯗ? ꯐꯖꯔ ꯅꯃꯥꯖ ꯃꯇꯨꯡꯗꯒꯤ ꯂꯧꯈ꯭ꯔꯒ, ꯍꯥꯏꯕꯗꯤ ꯅꯨꯃꯤꯠ ꯊꯣꯛꯂꯕ ꯃꯇꯨꯡ, ꯅꯨꯃꯤꯠ ꯌꯨꯡꯗ꯭ꯔꯤꯉꯩꯒꯤ ꯃꯃꯥꯡ ꯐꯥꯎꯗ ꯏꯁꯥꯗ ꯁꯣꯜꯂꯒ ꯑꯩꯈꯣꯏꯅ ꯑꯥꯌꯥꯠ ꯑꯁꯤ 41ꯔꯛ ꯁꯣꯜꯂꯒ ꯏꯁꯥ ꯊꯨꯡꯅ ꯀꯥꯝꯊꯕ, ꯈꯨꯠꯇ ꯀꯥꯝꯃꯒ ꯏꯁꯥꯗ ꯇꯩꯔꯁꯨ ꯑꯃꯗꯤ ꯏꯁꯥꯗ ꯑꯗꯨꯝ ꯑꯩꯈꯣꯏꯅ ꯏꯁꯥꯅ ꯀꯥꯝꯁꯤꯟꯕ꯫ ꯑꯗꯨꯒ ꯅꯨꯡꯗꯥꯡꯋꯥꯏꯔꯝ ꯃꯒ꯭ꯔꯤꯕ ꯃꯇꯨꯡꯗ ꯑꯃꯨꯛ ꯍꯥꯏꯔꯤꯕ ꯑꯥꯌꯥꯇꯦ ꯀꯔꯤꯃꯥ ꯑꯁꯤ ꯁꯣꯜꯂꯒ ꯏꯁꯥꯗ ꯀꯥꯝꯊꯕ꯫ ꯑꯗꯨ ꯑꯣꯏꯕ ꯇꯥꯔꯒꯗꯤ ꯑꯩꯈꯣꯏꯒꯤꯗꯃꯛꯇ ꯐꯠꯇꯕ ꯁꯤꯜꯂꯤꯕ ꯈꯨꯗꯤꯡꯃꯛ ꯑꯗꯨ, ꯃꯈꯣꯏꯒꯤ ꯁꯤꯜꯂꯤꯕ ꯐꯠꯇꯕꯁꯤꯡ ꯑꯗꯨ ꯑꯜꯂꯥꯍꯅ ꯑꯩꯈꯣꯏꯕꯨ ꯁꯦꯟꯅꯕꯤꯒꯅꯤ꯫ ꯃꯁꯤꯒꯤꯁꯤ ꯀꯔꯤꯒꯨꯝꯕ ꯃꯇꯝꯗ ꯌꯨꯝꯕꯥꯟꯕꯒꯤ ꯃꯔꯤ ꯂꯩꯔꯤꯕ ꯏꯃꯨꯡ ꯃꯅꯨꯡꯁꯤꯡꯗꯁꯨ ꯊꯣꯛꯀꯟꯕ ꯊꯕꯛꯅꯤ꯫ ꯁꯝꯅ ꯍꯥꯏꯔꯕꯗ, ꯃꯃꯧ ꯁꯤ ꯃꯅꯦꯝꯅ ꯄꯥꯝꯗ꯭ꯔꯦ, ꯃꯥꯕꯨ ꯄꯥꯝꯗꯕꯗꯒꯤ ꯃꯉꯣꯟꯗ ꯏꯀꯥꯏꯕ ꯄꯤꯔꯒ, ꯃꯥꯒꯤ ꯃꯔꯥꯜ ꯑꯃ ꯄꯤꯔꯒ, ꯑꯁꯣꯏꯕ ꯊꯤꯔꯒ ꯃꯥꯕꯨ ꯇꯥꯟꯊꯣꯛꯅꯤꯡꯉꯥꯏꯒꯤꯗꯃꯛꯇ ꯁꯦꯟꯅꯔꯛꯂꯦ꯫ ꯑꯗꯨꯒꯤ ꯃꯇꯝꯗꯨꯗꯁꯨ ꯍꯥꯏꯔꯤꯕ ꯑꯃꯜ ꯑꯁꯤ ꯇꯧꯕ ꯃꯇꯝꯗ, ꯍꯥꯏꯔꯤꯕ ꯑꯗꯨꯒꯤ ꯃꯈꯣꯏꯒꯤ ꯑꯔꯥꯟꯕ ꯋꯥꯈꯜ ꯑꯗꯨ ꯑꯜꯂꯥꯍꯅ ꯃꯥꯏ ꯄꯥꯛꯍꯜꯂꯣꯏ꯫ ꯑꯗꯨꯃꯥꯏꯅ ꯇꯧꯗꯅ ꯀꯅꯥꯒꯨꯝꯕ ꯃꯅꯦꯝ ꯑꯃ, ꯃꯃꯧꯁꯤꯅ ꯃꯃꯥꯒ ꯃꯆꯥꯒ ꯊꯤꯅ ꯍꯟꯅꯤꯡꯕꯗꯒꯤ ꯃꯃꯥꯒꯤ ꯑꯁꯣꯏꯕ ꯊꯤꯔꯦ, ꯑꯃꯗꯤ ꯃꯥꯒꯤ ꯑꯁꯣꯏꯕ ꯌꯦꯡꯂꯒ ꯕꯗꯅꯥꯝ ꯇꯧꯔꯒ ꯃꯃꯥꯒ ꯃꯆꯥꯒ ꯊꯤꯅ ꯍꯜꯂꯒ ꯈꯥꯏꯗꯣꯛꯅꯤꯡꯉꯥꯏꯒꯤ ꯍꯣꯠꯅꯔꯛꯄ ꯇꯥꯔꯦ꯫ ꯑꯗꯨ ꯑꯣꯏꯕ ꯇꯥꯔꯒꯁꯨ ꯍꯥꯏꯔꯤꯕ ꯑꯃꯜ ꯑꯁꯤꯒꯤ ꯖꯔꯤꯌꯥꯗꯒꯤ ꯏꯟꯁꯥ ꯑꯜꯂꯥꯍ ꯐꯠꯇꯕ ꯂꯧꯁꯤꯡꯒ ꯐꯠꯇꯕ ꯋꯥꯈꯜꯒ ꯂꯣꯏꯅꯅ ꯀꯅꯥꯒꯨꯝꯕ ꯃꯤ ꯑꯃꯕꯨ ꯕꯗꯅꯥꯝ ꯇꯧꯒꯦꯅ ꯈꯜꯂꯕꯁꯨ ꯃꯗꯨ ꯕꯗꯅꯥꯝ ꯇꯧꯕ ꯉꯝꯍꯜꯂꯣꯏ꯫ ꯑꯜꯂꯥꯍꯅ ꯂꯣꯏꯅꯃꯛ ꯁꯦꯟꯅꯕꯤꯒꯅꯤ꯫ ꯕꯜꯀꯦ ꯕꯗꯅꯥꯝ ꯇꯧꯒꯦꯅ ꯈꯜꯂꯤꯕ ꯃꯤ ꯑꯗꯨ ꯑꯗꯨꯃꯛ ꯍꯜꯂꯒ ꯑꯜꯂꯥꯍꯅ ꯆꯣꯞꯍꯟꯕꯤꯒꯅꯤ꯫ ꯍꯥꯏꯔꯤꯕ ꯑꯃꯜ ꯑꯁꯤ ꯌꯥꯝꯅ ꯃꯇꯤꯛ ꯃꯒꯨꯟ ꯂꯩꯕ ꯑꯃꯜꯅꯤ꯫ ꯑꯩꯈꯣꯏꯁꯨ ꯈꯪꯃꯤꯟꯅꯁꯤ ꯑꯃꯗꯤ ꯃꯤꯉꯣꯟꯗꯁꯨ ꯃꯁꯤ ꯌꯧꯍꯜꯂꯒ ꯈꯪꯍꯟꯁꯤ, ꯏꯟꯁꯥ ꯑꯜꯂꯥꯍ꯫